ꯑꯗꯨꯒꯤ ꯃꯇꯨꯡꯗꯁꯨ ꯃꯤꯌꯥꯝꯗꯒꯤ ꯏꯍꯥꯟ ꯍꯥꯟꯅ ꯁꯦꯍꯔꯤ ꯍꯧꯒꯠꯅꯕ ꯍꯣꯠꯅꯔꯤ ꯍꯧꯒꯠꯂꯤ ꯀꯔꯤꯒꯨꯝꯕ ꯑꯜꯂꯥꯍ ꯇꯥꯂꯥꯅ ꯊꯣꯛꯍꯟꯗꯕ ꯑꯣꯏꯁꯅꯨ ꯄꯨꯡ 2ꯗ ꯃꯤꯀꯞ ꯊꯣꯛꯍꯧꯗ꯭ꯔꯦ ꯅꯠꯇ꯭ꯔꯒ ꯁꯦꯍꯔꯤꯗ ꯈꯔ ꯊꯦꯡꯈ꯭ꯔꯕꯗꯤ ꯏꯃꯨꯡ ꯑꯗꯨꯒꯤ ꯃꯤꯑꯣꯏ ꯄꯨꯝꯕꯒꯤ ꯅꯨꯃꯤꯠ ꯆꯨꯞꯄꯒꯤ ꯑꯣꯏꯅ ꯂꯥꯟꯗꯥꯐꯝ ꯇꯥꯏꯁꯤꯟꯅꯐꯝ ꯆꯩꯐꯝ ꯉꯥꯡꯐꯝ ꯎꯄꯥꯏ ꯂꯩꯖꯗ꯭ꯔꯕꯤ ꯅꯨꯄꯤ ꯃꯍꯥꯛꯉꯣꯟꯗ ꯑꯣꯏꯕꯤꯔꯤ ꯌꯨꯝꯗ ꯂꯩꯔꯤꯕ ꯅꯨꯄꯥ ꯑꯣꯏꯕ ꯍꯖꯔꯠꯁꯤꯡꯗ ꯑꯄꯤꯜ ꯑꯃ ꯅꯨꯄꯤꯅ ꯁꯦꯍꯔꯤꯗ ꯑꯍꯥꯟꯕ ꯍꯧꯒꯠꯂꯤ ꯑꯃꯁꯨꯡ ꯌꯨꯝꯗ ꯂꯩꯔꯤꯕ ꯃꯤꯑꯣꯏꯁꯤꯡꯒꯤ ꯁꯦꯍꯔꯤꯒꯤꯗꯃꯛ ꯊꯧꯔꯥꯡ ꯇꯧꯏ ꯑꯗꯨꯕꯨ ꯆꯥꯕꯗꯨꯗꯤ ꯑꯔꯣꯏꯕꯗ ꯆꯥꯏ ꯔꯣꯖꯥ ꯍꯦꯟꯅ ꯅꯨꯡꯊꯤꯜ ꯆꯩꯔꯛꯇ ꯑꯃꯨꯛ ꯑꯉꯥꯡꯁꯤꯡꯕꯨ ꯆꯥꯛ ꯄꯤꯖꯅꯕ ꯍꯣꯠꯅꯩ ꯑꯗꯨꯒꯤ ꯃꯇꯨꯡꯗ ꯑꯃꯨꯛ ꯄꯨꯡ 2:30 ꯇꯥꯕ ꯑꯗꯨꯋꯥꯏꯗꯒꯤ ꯏꯐꯇꯥꯔ ꯃꯇꯝ ꯐꯥꯎꯕ ꯌꯨꯝꯒꯤ ꯈꯥꯟꯗꯥꯟ ꯄꯨꯝꯕꯒꯤ ꯏꯐꯇꯥꯔꯒꯤꯗꯃꯛ ꯊꯧꯔꯥꯡ ꯇꯧꯕꯗ ꯑꯣꯟꯁꯤꯟꯗꯨꯅ ꯂꯩꯈꯤ ꯆꯥꯛ ꯌꯦꯟꯖꯥꯡ ꯃꯅꯥ ꯃꯁꯤꯡ ꯁꯥ ꯊꯣꯡꯕ ꯁꯤꯡꯖꯨ ꯃꯊꯦꯜ ꯑꯁꯤꯅꯆꯤꯡꯕ ꯀꯌꯥꯁꯨ ꯇꯌꯥꯔꯤ ꯇꯧꯔꯤ ꯑꯃꯨꯛꯁꯨ ꯃꯍꯥꯛꯅ ꯁꯦꯝ ꯁꯥꯔꯤꯕ ꯊꯣꯡꯂꯤꯕ ꯂꯣꯜꯂꯤꯕꯁꯤꯡ ꯑꯁꯤ ꯍꯥꯎꯗꯧꯔꯤꯕ꯭ꯔꯥ ꯆꯥꯕ ꯌꯥꯔꯣꯏꯗꯧꯔꯤꯕ꯭ꯔꯥ ꯍꯥꯏꯗꯨꯅ ꯊꯃꯣꯏꯗ ꯑꯀꯤꯕ ꯄꯥꯈꯠꯆꯕ ꯑꯃꯁꯨ ꯄꯣꯛꯇꯕ ꯅꯠꯇꯦ ꯃꯅꯦꯝ ꯃꯀꯨꯒꯤꯗꯃꯛꯇ ꯑꯃꯨꯛ ꯇꯣꯉꯥꯟꯅ ꯀꯔꯤꯒꯨꯝꯕ ꯈꯔꯁꯨ ꯇꯌꯥꯔ ꯏꯐꯇꯥꯔ ꯃꯃꯥꯡꯗ ꯁꯥꯎꯒꯟꯕ ꯃꯋꯥ ꯃꯄꯨꯔꯣꯏꯕꯒꯤ ꯑꯁꯥꯎꯕ ꯑꯗꯨꯕꯨ ꯁꯕꯔꯅ ꯆꯨꯡꯒꯣꯏ ꯑꯣꯏꯗꯨꯅ ꯃꯥꯌꯣꯛꯅꯔꯤ ꯃꯒ꯭ꯔꯤꯕ ꯑꯖꯥꯟ ꯃꯃꯥꯡꯗ ꯑꯃꯨꯛ ꯗꯁꯇꯔꯈꯥꯟ ꯊꯥꯕꯤꯔꯤ ꯃꯕꯨꯛꯅꯤꯡ ꯊꯧꯒꯠꯄꯤꯕꯗꯤ ꯂꯥꯏꯔꯗꯅ ꯇꯜ 2 ꯆꯥꯔꯕ ꯃꯇꯨꯡꯗ ꯀꯣꯜ ꯗ꯭ꯔꯤꯡ ꯄꯨꯔꯛꯅꯕ ꯊꯧꯊꯥꯔꯤ ꯖꯨꯁ ꯄꯨꯔꯛꯅꯕ ꯊꯧꯊꯥꯔꯤ ꯃꯆꯤꯟꯗ ꯂꯣꯟꯕꯁꯨ ꯂꯦꯞꯇꯦ ꯁꯤ ꯊꯨꯝ ꯌꯥꯛꯃꯜꯂꯤ ꯆꯤꯅꯤ ꯋꯥꯠꯂꯤ ꯃꯁꯤ ꯐꯖꯅ ꯏꯪꯍꯟꯗ꯭ꯔꯤꯕ ꯀꯔꯤꯒꯤꯅꯣ ꯏꯐꯇꯥꯔꯗ ꯄꯨꯊꯣꯔꯛꯄ ꯄꯣꯠꯇꯤ ꯑꯃꯠꯇꯁꯨ ꯂꯦꯝꯍꯜꯂꯝꯗꯅ ꯂꯣꯏꯅꯃꯛ ꯆꯥꯊꯣꯛꯈ꯭ꯔꯦ ꯑꯗꯨꯒꯤ ꯃꯇꯨꯡꯗ ꯅꯨꯄꯤ ꯃꯍꯥꯛꯇꯤ ꯇꯨꯃꯤꯟꯅ ꯔꯨꯝ ꯑꯃꯗ ꯆꯪꯁꯤꯟꯗꯨꯅ ꯀꯔꯤꯅ ꯏꯐꯇꯥꯔ ꯇꯧꯔꯤꯕꯅꯣ ꯑꯜꯂꯥꯍ ꯈꯛꯅ ꯍꯦꯟꯅ ꯈꯪꯉꯤ ꯅꯃꯥꯖ ꯂꯣꯏꯔꯕ ꯇꯔꯥꯕꯤ ꯃꯇꯨꯡ ꯃꯋꯥ ꯃꯄꯨꯔꯣꯏꯕ ꯑꯃꯗꯤ ꯏꯃꯨꯡ ꯃꯅꯨꯡ ꯑꯗꯨꯒꯤꯗꯃꯛꯇ ꯆꯥꯏ ꯎꯍꯩ ꯋꯥꯍꯩ ꯀꯌꯥ ꯑꯃꯁꯨ ꯇꯌꯥꯔ ꯇꯧꯕꯤꯔꯤ ꯑꯗꯨꯒꯤ ꯃꯇꯨꯡꯗꯁꯨ ꯃꯤꯌꯥꯝꯗꯒꯤ ꯏꯍꯥꯟ ꯍꯥꯟꯅ ꯁꯦꯍꯔꯤ ꯍꯧꯒꯠꯅꯕ ꯍꯣꯠꯅꯔꯤ ꯍꯧꯒꯠꯂꯤ ꯀꯔꯤꯒꯨꯝꯕ ꯑꯜꯂꯥꯍ ꯇꯥꯂꯥꯅ ꯊꯣꯛꯍꯟꯗꯕ ꯑꯣꯏꯁꯅꯨ ꯄꯨꯡ 2ꯗ ꯃꯤꯀꯞ ꯊꯣꯛꯍꯧꯗ꯭ꯔꯦ ꯅꯠꯇ꯭ꯔꯒ ꯁꯦꯍꯔꯤꯗ ꯈꯔ ꯊꯦꯡꯈ꯭ꯔꯕꯗꯤ ꯏꯃꯨꯡ ꯑꯗꯨꯒꯤ ꯃꯤꯑꯣꯏ ꯄꯨꯝꯕꯒꯤ ꯅꯨꯃꯤꯠ ꯆꯨꯞꯄꯒꯤ ꯑꯣꯏꯅ ꯂꯥꯟꯗꯥꯐꯝ ꯇꯥꯏꯁꯤꯟꯅꯐꯝ ꯆꯩꯐꯝ ꯉꯥꯡꯐꯝ ꯎꯄꯥꯏ ꯂꯩꯖꯗ꯭ꯔꯕꯤ ꯅꯨꯄꯤ ꯃꯍꯥꯛꯉꯣꯟꯗ ꯑꯣꯏꯕꯤꯔꯤ ꯅꯨꯡꯁꯤꯖꯔꯕ ꯏꯆꯤꯜ ꯏꯅꯥꯎꯁꯤꯡꯒꯤ ꯃꯐꯝꯗ ꯅꯣꯂꯨꯛꯅ ꯁꯂꯥꯝꯒ ꯂꯣꯏꯅꯅ ꯍꯥꯏꯖꯔꯤ ꯃꯗꯨꯗꯤ ꯌꯨꯝꯗ ꯂꯩꯔꯤꯕ ꯅꯨꯄꯤ ꯄꯨꯝꯅꯃꯛ ꯑꯗꯨ ꯅꯍꯥꯛꯀꯤ ꯏꯃꯥꯕꯨ ꯑꯣꯏꯔꯣ ꯅꯠꯇ꯭ꯔꯒ ꯅꯍꯥꯛꯀꯤ ꯅꯨꯄꯤꯕꯨ ꯑꯣꯏꯔꯣ ꯅꯠꯇ꯭ꯔꯒ ꯅꯍꯥꯛꯀꯤ ꯏꯆꯥꯅꯨꯄꯤꯕꯨ ꯑꯣꯏꯔꯣ ꯅꯍꯥꯛꯀꯤ ꯏꯆꯦꯕꯨ ꯑꯣꯏꯔꯣ ꯅꯠꯇ꯭ꯔꯒ ꯃꯔꯤ ꯃꯇꯥꯒꯤ ꯅꯨꯄꯤꯁꯤꯡꯕꯨ ꯑꯣꯏꯔꯣ ꯄꯨꯝꯅꯃꯛꯀꯤ ꯍꯤꯔꯝ ꯈꯨꯗꯤꯡꯃꯛꯇ ꯇꯉꯥꯏ ꯐꯗꯅ ꯋꯥꯈꯜ ꯊꯝꯕꯤꯐꯝ ꯊꯣꯛꯏ ꯊꯝꯕꯤꯌꯨ ꯃꯈꯣꯏꯁꯨ ꯑꯩꯈꯣꯏꯒꯨꯝꯕ ꯏꯟꯁꯥꯟ ꯃꯤꯑꯣꯏꯕ ꯑꯃꯅꯤ ꯅꯨꯄꯤꯁꯨ ꯅꯨꯄꯥꯒꯨꯝꯕ ꯃꯤꯑꯣꯏ ꯑꯃꯅꯤ ꯑꯜꯂꯥꯍ ꯇꯥꯂꯥꯕꯨ ꯌꯥꯍꯜꯍꯧꯁꯤ ꯍꯥꯏꯔꯤꯕ ꯈꯪꯁꯤꯟ ꯎꯁꯤꯟꯅꯗꯕ ꯑꯁꯤ ꯇꯣꯛꯂꯁꯤ ꯃꯁꯤꯒꯤ ꯁꯣꯁꯥꯏꯇꯤꯗ ꯄꯥꯛ ꯁꯟꯅ ꯑꯅꯥꯕ ꯂꯩꯅꯥꯗꯧꯅ ꯂꯩꯅꯥ ꯂꯩꯆꯠ ꯑꯃꯒꯨꯝ ꯆꯠꯅꯔꯤꯕ ꯑꯁꯤ ꯈꯇꯝ ꯇꯧꯈ꯭ꯔꯁꯤ ꯂꯣꯏꯁꯤꯟꯕ ꯑꯃ ꯅꯥꯏꯈ꯭ꯔꯁꯤ ꯂꯣꯏꯁꯟꯈ꯭ꯔꯁꯤ ꯑꯗꯨꯀꯥꯟꯇꯗ ꯑꯜꯂꯥꯍ ꯄꯥꯛꯅ ꯌꯥꯕꯤꯕ ꯍꯔꯥꯎꯕꯤꯕ ꯕꯟꯗꯥ ꯍꯥꯏꯕꯗꯨ ꯑꯣꯏꯔꯛꯀꯅꯤ ꯏꯟꯁꯥ ꯑꯜꯂꯥꯍ ꯑꯜꯂꯥꯍ ꯇꯥꯂꯥꯅ ꯑꯩꯈꯣꯏ ꯄꯨꯝꯅꯃꯛꯄꯨ ꯑꯃꯜꯒꯤ ꯄꯥꯡꯒꯜ ꯊꯧꯅꯥ ꯄꯤꯅꯕꯤꯕ ꯑꯣꯏꯁꯅꯨ